ꯑꯍꯥꯟꯕꯃꯛꯇꯗ ꯑꯩꯅ ꯂꯝꯗꯝ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ, ꯃꯍꯩꯔꯣꯏ ꯈ꯭ꯋꯥꯏ ꯈꯨꯗꯤꯡꯃꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤ ꯅꯩꯅꯒꯗꯕ ꯑꯁꯤꯅ ꯃꯅꯤꯄꯨꯔꯤ ꯂꯣꯜ, ꯃꯤꯇꯩꯂꯣꯟꯗ ꯃꯁꯤꯡ ꯊꯤꯕ 70ꯗꯒꯤꯅ 79 ꯐꯥꯎꯕ ꯑꯃꯁꯨꯡ 80ꯗꯒꯤꯅ 89 ꯐꯥꯎꯕ, ꯍꯥꯏꯗꯤ ꯂꯥꯇꯝ 17 ꯄꯣꯏꯟ ꯁꯤꯗ ꯏꯔꯤꯕ 17.8ꯇꯒꯤꯅ 17.9 ꯐꯥꯎꯕ ꯃꯊꯪ ꯃꯊꯪ ꯅꯩꯅꯖꯒꯅꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯍꯧꯖꯤꯛ ꯅꯩꯅꯒꯗꯕ ꯍꯥꯏꯕꯗꯤ ꯃꯁꯤꯡ ꯊꯤꯕꯒꯤ ꯃꯇꯥꯡꯗ ꯃꯤꯇꯩꯂꯣꯜ, ꯃꯅꯤꯄꯨꯔꯤ ꯂꯣꯟꯗ ꯏꯪꯂꯤꯁꯀ ꯂꯣꯏꯅꯅ ꯏꯪꯂꯤꯁꯇꯁꯨ ꯏꯗꯨꯅ ꯂꯩꯔꯦ꯫ ꯑꯗꯨ ꯇꯞꯅ ꯇꯞꯅ ꯃꯊꯪ ꯃꯊꯪ ꯄꯥꯊꯖꯔꯛꯀꯦ꯫ ꯑꯗꯨꯗꯤ ꯑꯍꯥꯟꯕꯗ ꯂꯩꯔꯤꯕ ꯃꯆꯨ ꯒ꯭ꯔꯤꯟꯗ ꯂꯩꯔꯤꯕ ꯑꯁꯤꯅ ꯃꯤꯇꯩ ꯃꯌꯦꯛꯇ ꯏꯕꯅꯤ, ꯃꯅꯤꯄꯨꯔꯤ ꯂꯣꯜꯅꯤ꯫ ꯑꯗꯨꯒ ꯁꯤꯗ ꯂꯩꯔꯤꯕꯁꯤꯅ ꯏꯪꯂꯤꯁꯇ ꯏꯕꯅꯤ, ꯃꯥꯒꯤ ꯃꯥꯟꯅꯕ ꯑꯗꯨꯅꯤ꯫ ꯁꯤꯗ ꯂꯩꯔꯤꯕꯁꯤꯅ ꯏꯪꯂꯤꯁꯇ ꯏꯊꯣꯛꯄ, ꯃꯤꯇꯩꯂꯣꯟꯗ ꯄꯥꯕ ꯑꯗꯨ ꯀꯔꯝꯅ ꯄꯥꯒꯗꯒꯦ ꯍꯥꯏꯕꯅꯤ꯫ ꯁꯤꯗꯩꯗ ꯃꯊꯪ ꯃꯊꯪ ꯂꯩꯔꯤꯕꯅꯤꯅ, ꯑꯗꯣ ꯁꯤꯗꯁꯨ ꯃꯤꯇꯩ ꯃꯌꯦꯛꯇꯁꯨ ꯏꯊꯣꯛꯑꯦ ꯑꯁꯝꯕꯗ꯫ ꯑꯗꯣ ꯁꯤꯗ ꯂꯩꯔꯤꯕ ꯑꯁꯤꯅ ꯔꯤꯗꯤꯡ ꯁ꯭ꯇꯥꯏꯜꯅꯤ, ꯑꯗꯣ ꯁꯤꯅ ꯁꯣꯔꯠ ꯐꯣꯝ ꯑꯗꯨꯅꯤ꯫ ꯑꯗꯣ ꯁꯤꯗ ꯂꯩꯔꯤꯕꯁꯤꯅ ꯏꯪꯂꯤꯁꯇ ꯏꯔꯤꯕ 70ꯁꯤꯒꯤ 70ꯁꯦ ꯃꯥꯟꯅ ꯃꯥꯟꯅꯕꯗꯨ ꯏꯔꯛꯄꯅꯤ꯫ ꯔꯣ ꯑꯃꯗ ꯂꯩꯔꯤꯕꯁꯦ ꯃꯥꯟꯅ ꯃꯥꯟꯅꯕ ꯉꯥꯛꯇꯅꯤ, ꯑꯃꯅ ꯏꯪꯂꯤꯁꯇ ꯏꯕ, ꯑꯃꯅ ꯃꯤꯇꯩ ꯃꯌꯦꯛꯇ ꯏꯕ, ꯃꯅꯤꯄꯨꯔꯤꯗ ꯄꯥꯒꯗꯕ꯫ ꯑꯗꯨ ꯃꯊꯪ ꯃꯊꯪ ꯄꯥꯊꯖꯔꯛꯂꯒꯦ꯫ ꯑꯗꯨꯗꯤ ꯇꯔꯦꯠꯇ ꯐꯨꯜ 70, ꯇꯔꯦꯠꯇ ꯐꯨꯜ 70, ꯇꯔꯦꯠꯇ ꯐꯨꯜ 70꯫ 70, 70, 70, 70, 70, 70꯫ ꯇꯔꯦꯠꯇ ꯑꯃ 71, ꯇꯔꯦꯠꯇ ꯑꯃ 71, ꯇꯔꯦꯠꯇ ꯑꯃ 71, ꯇꯔꯦꯠꯇ ꯑꯃ 71꯫ 71, 71, 71, 71, 71, 71꯫ ꯑꯗꯨꯅ 71 ꯍꯥꯏꯕꯁꯤꯒ, ꯍꯥꯏꯕꯗꯤ 71 ꯍꯥꯏꯕꯁꯤꯒ 71 ꯍꯥꯏꯕꯁꯤꯒ ꯃꯥꯟꯅꯩ ꯍꯥꯏꯕꯁꯦ ꯔꯣ ꯑꯁꯤꯗ ꯃꯥꯟꯅ ꯃꯥꯟꯅꯅ ꯊꯝꯖꯕꯅꯤ꯫ ꯃꯊꯪꯗ ꯑꯃꯨꯛ ꯇꯔꯦꯠꯇ ꯑꯅꯤ 72, ꯇꯔꯦꯠꯇ ꯑꯅꯤ 72, ꯇꯔꯦꯠꯇ ꯑꯅꯤ 72, ꯇꯔꯦꯠꯇ ꯑꯅꯤ 72꯫ 72, 72, 72, 7 2 72, 72꯫ 7ꯇ 3 73, 7ꯇ 3 73꯫ 7ꯇ 3 73, 7ꯇ 3 73꯫ 7 3 73, 73꯫ 7 3 73, 73꯫ 7ꯇ 4 74, 7ꯇ 4 74, 7ꯇ 4 74, 7ꯇ 4 74꯫ 7 4 74, 74꯫ 7 4 74, 74꯫ 7ꯇ 5 75, 7ꯇ 5 75, 7ꯇ 5 75, 7ꯇ 5 75꯫ 7 5 75, 75꯫ 7 5 75, 75꯫ 7ꯇ 6 76, 7ꯇ 6 76, 7ꯇ 6 76, 7ꯇ 6 76꯫ 7 6 76, 76꯫ 7 6 76, 76꯫ 7ꯇ 7 77, 7ꯇ 7 77, 7ꯇ 7 77, 7ꯇ 7 77꯫ ꯁꯤꯒꯤ ꯏꯪꯂꯤꯁꯇ ꯃꯥꯟꯅꯕꯅ 7 7 77, 77꯫ 7 7 77, 77꯫ 7ꯇ 8 78, 7ꯇ 8 78, 7ꯇ 8 78, 7ꯇ 8 78꯫ 7 8 78, 78꯫ 7 8 78, 78꯫ 7ꯇ 9 99, 7ꯇ 9 99, 7ꯇ 9 99, 7ꯇ 9 99꯫ 7 9 79, 79꯫ 7 9 79, 79꯫ ꯑꯗꯨꯅ 70ꯗꯒꯤꯅ 79 ꯐꯥꯎꯕ ꯃꯊꯪ ꯃꯊꯪ ꯄꯥꯈ꯭ꯔꯦ꯫ ꯃꯤꯇꯩꯂꯣꯟꯗ, ꯃꯅꯤꯄꯨꯔꯤ ꯂꯣꯟꯗ ꯄꯥꯕꯁꯦ ꯑꯃꯨꯛꯀ ꯍꯟꯅ ꯃꯁꯤ ꯉꯥꯛꯇꯪ ꯍꯟꯖꯔꯛꯀꯦ꯫ 7ꯇ 0 70, 7ꯇ 1, 71, 7ꯇ 2, 72, 7ꯇ 3, 73, 7ꯇ 4, 74, 7ꯇ 5, 75, 7ꯇ 6, 76, 7ꯇ 7, 77, 7ꯇ 8, 78, 7ꯇ 9, 79꯫ ꯁꯤꯗꯩꯗ ꯏꯔꯤꯕꯁꯤꯗ ꯃꯈꯥꯗ ꯁꯝꯂꯞꯅ ꯍꯥꯟꯅ ꯃꯃꯥꯡꯗꯁꯨ ꯏꯈꯤꯕ ꯑꯗꯨ ꯑꯃꯨꯛꯇꯪ ꯇꯥꯛꯆꯔꯛꯀꯦ꯫ ꯁꯤꯗꯩꯗ 7ꯁꯦ, 7ꯁꯤ ꯏꯪꯂꯤꯁꯇ 7 ꯁꯤ ꯃꯥꯟꯅꯔꯦ꯫ ꯏꯁ ꯌꯨꯖ ꯑꯦꯖ, ꯁꯤꯗ 7ꯒꯤ ꯃꯥꯒꯤ ꯐꯤꯒꯔ ꯑꯃ ꯂꯩꯔꯦ꯫ ꯁꯣꯝꯗ ꯀꯣꯊꯣꯛꯏꯁꯤ, ꯌꯦꯠꯂꯣꯝꯗ ꯀꯣꯊꯣꯛꯏꯁꯤ, ꯁꯣꯔꯣꯝꯗ ꯀꯣꯠꯁꯤꯜꯂꯛꯄ ꯑꯁꯤꯅ ꯀꯟꯚꯦꯟꯁꯅꯦꯜꯂꯤ ꯑꯣꯏꯅ ꯁꯤꯖꯤꯟꯅꯩ, ꯃꯌꯥꯝꯅ ꯆꯠꯅꯕꯤ ꯑꯃ ꯑꯣꯏꯅ ꯁꯤꯖꯤꯟꯅꯩ꯫ ꯑꯗꯨꯒ ꯁꯝꯗ ꯅꯝꯕꯔ 1ꯗ, ꯁꯝꯗ ꯃꯊꯛꯇ ꯗꯣꯠ ꯑꯃ ꯍꯥꯞꯄꯤꯁꯦ SHꯀ ꯃꯥꯟꯅꯩ꯫ ꯉꯁꯤꯒꯤ ꯅꯝꯕꯔ 1ꯁꯤꯗꯩꯗ ꯗꯣꯠ ꯑꯃ ꯍꯥꯞꯄꯤꯁꯦ SHꯀ ꯃꯥꯟꯅꯍꯜꯂꯦ꯫ ꯑꯗꯨꯒ ꯃꯊꯪꯗ ꯑꯃꯨꯛ ꯅꯝꯕꯔ 2ꯗ ꯏꯅꯞꯇ ꯂꯨꯝ ꯑꯃ ꯍꯥꯞꯄꯤꯁꯤꯅ, ꯁꯤꯅ ꯗꯣꯠ ꯅꯠꯇꯦ, ꯁꯤꯅ ꯂꯨꯝꯅꯤ꯫ ꯏꯪꯂꯤꯁꯇ EEꯒ ꯃꯥꯟꯅꯩ, rising or long tone of ꯏꯅꯞ꯫ ꯑꯗꯨ ꯁꯤꯗꯩꯗ ꯎꯠꯆꯔꯤꯕꯁꯤꯅ ꯏꯅꯞꯇ ꯂꯨꯝ ꯑꯃ ꯍꯥꯞꯄꯒ ꯔꯥꯏꯖꯤꯡ ꯇꯣꯟ ꯃꯥꯟꯅꯍꯜꯂꯦ꯫ ꯃꯊꯪꯗ ꯅꯝꯕꯔ 3ꯗ Aꯗ ꯃꯊꯛꯇ ꯐꯩꯅ ꯂꯥꯏꯟ ꯑꯃ ꯆꯤꯡꯉꯦ꯫ ꯃꯁꯤꯅ ꯀꯔꯤꯒ ꯃꯥꯟꯅꯍꯟꯒꯦ ꯍꯥꯏꯕ ꯃꯇꯝꯗ, ꯔꯥꯏꯖꯤꯡ ꯇꯣꯟ ꯑꯣꯐ A, Aꯒꯤ rising ꯇꯣꯟꯅꯤ number 3ꯒꯤꯗ꯫ ꯑꯗꯨ ꯃꯊꯪꯗ ꯑꯃꯨꯛ Uꯁꯤꯗ ꯃꯊꯛꯇ ꯐꯩꯅ ꯂꯥꯏꯟ ꯑꯃ ꯆꯤꯡꯉꯒ ꯃꯁꯤꯅ ꯀꯔꯤꯒ ꯃꯥꯟꯅꯍꯜꯂꯦ? ꯅꯝꯕꯔ 5ꯀꯤꯗ ꯎꯅꯞꯇ ꯂꯨꯝ ꯑꯃ ꯍꯥꯞꯄꯒ ꯑꯁꯥꯡꯕ ꯇꯣꯟ ꯑꯣꯏꯅ ꯁꯤꯖꯤꯟꯅꯕ ꯍꯥꯏꯇꯥꯔꯦ꯫ ꯁꯤꯗꯩꯗ 5ꯇ ꯂꯩꯔꯤꯕ ꯃꯁꯤꯒꯤꯁꯦ꯫ ꯁꯨꯃꯥꯏꯅ ꯇꯧꯗꯅ ꯔꯥꯏꯖꯤꯡ ꯇꯣꯟꯗꯅꯤ ꯁꯤꯗꯩꯗ ꯍꯥꯞꯄꯤꯕ ꯃꯌꯥꯝꯁꯤꯡ ꯑꯁꯦ꯫ ꯑꯗꯨꯒ ꯁꯤꯒꯤꯅ ꯔꯥꯏꯖꯤꯡ ꯇꯣꯟ ꯅꯠꯇꯕꯤꯗ ꯆꯨꯝꯅ Sꯀꯤ ꯃꯊꯛ, ꯁꯝꯒꯤ ꯃꯊꯛꯇ ꯗꯣꯠ ꯑꯃ ꯍꯥꯞꯄꯒ SHꯀ ꯃꯥꯟꯅꯍꯟꯕꯅꯤ꯫ ꯃꯁꯤ ꯐꯥꯎꯕꯗ ꯂꯦꯁꯟ ꯅꯝꯕꯔ 17.8ꯁꯦ, 70ꯗꯒꯤꯅ 79 ꯐꯥꯎꯕ, ꯍꯥꯏꯕꯗꯤ 70ꯗꯒꯤꯅ 79 ꯐꯥꯎꯕ ꯃꯤꯇꯩꯂꯣꯟ ꯃꯅꯤꯄꯨꯔꯤ ꯂꯣꯟꯗ ꯃꯁꯤꯡ ꯊꯤꯕ ꯑꯍꯥꯟꯕ ꯇꯥꯡꯀꯛꯅꯤ꯫ ꯑꯅꯤꯁꯨꯕꯗꯅ 79ꯒꯤ ꯂꯣꯏꯔꯕ ꯃꯇꯨꯡꯁꯤꯗꯩꯗ 80ꯗꯒꯤꯅ 89 ꯐꯥꯎꯕ ꯃꯤꯇꯩꯂꯣꯟꯗ ꯃꯅꯤꯄꯨꯔꯤ ꯂꯣꯟꯗ ꯃꯁꯤꯡ ꯊꯤꯕꯒꯤ ꯃꯇꯥꯡ ꯑꯃ ꯑꯃꯨꯛ ꯃꯊꯪꯗ ꯑꯃꯨꯛ ꯍꯥꯏꯖꯔꯛꯀꯦ꯫ ꯑꯗꯩ ꯁꯤꯗꯩꯗ ꯏꯪꯂꯤꯁꯇ ꯏꯗꯨꯅ ꯂꯩꯔꯦ꯫ ꯃꯊꯪ ꯃꯊꯪ ꯄꯥꯊꯖꯔꯛꯀꯦ꯫ ꯅꯤꯄꯥꯜꯗ ꯐꯨꯜ 80, ꯅꯤꯄꯥꯜꯗ ꯐꯨꯜ 80꯫ ꯁꯤ ꯃꯇꯥꯡꯗ ꯅꯤꯄꯥꯜꯗ ꯐꯨꯜ ꯍꯥꯏꯕꯁꯤꯅ ꯔꯤꯗꯤꯡ ꯁ꯭ꯇꯥꯏꯜꯅꯤ, ꯑꯗꯨꯒ 80 ꯍꯥꯏꯕꯁꯤꯅ ꯑꯁꯝꯕꯗ ꯁꯣꯔꯠ ꯅꯦꯝꯅꯤ, 80ꯁꯤꯒꯤ ꯁꯣꯔꯠ ꯅꯦꯝꯅꯤ꯫ ꯑꯗꯨꯗꯤ ꯃꯊꯪ ꯃꯊꯪ ꯑꯩ ꯍꯧꯖꯤꯛ ꯄꯥꯊꯖꯔꯛꯂꯒꯦ꯫ ꯅꯤꯄꯥꯜꯗ ꯐꯨꯜ 80, ꯅꯤꯄꯥꯜꯗ ꯐꯨꯜ 80, ꯅꯤꯄꯥꯜꯗ ꯐꯨꯜ 80, ꯅꯤꯄꯥꯜꯗ ꯐꯨꯜ 80꯫ 80, 80, 80꯫ 80, 80, 80꯫ ꯅꯤꯄꯥꯜꯗ ꯑꯃ, 81, ꯅꯤꯄꯥꯜꯗ ꯑꯃ, 81꯫ ꯅꯤꯄꯥꯜꯗ ꯑꯃ, 81, ꯅꯤꯄꯥꯜꯗ ꯑꯃ, 81꯫ 81, 81, 81꯫ 81, 81, 81꯫ ꯅꯤꯄꯥꯜꯗ ꯑꯅꯤ, 82, ꯅꯤꯄꯥꯜꯗ ꯑꯅꯤ, 82꯫ ꯅꯤꯄꯥꯜꯗ ꯑꯅꯤ, 82, ꯅꯤꯄꯥꯜꯗ ꯑꯅꯤ, 82꯫ 82, 82, 82꯫ 82, 82, 82꯫ ꯅꯤꯄꯥꯜꯗ ꯑꯍꯨꯝ, 83, ꯅꯤꯄꯥꯜꯗ ꯑꯍꯨꯝ, 83꯫ ꯅꯤꯄꯥꯜꯗ ꯑꯍꯨꯝ, 83, ꯅꯤꯄꯥꯜꯗ ꯑꯍꯨꯝ, 83꯫ 83, 83, 83꯫ 83, 83, 83꯫ ꯅꯤꯄꯥꯜꯗ ꯃꯔꯤ, 84, ꯅꯤꯄꯥꯜꯗ ꯃꯔꯤ, 84꯫ ꯅꯤꯄꯥꯜꯗ ꯃꯔꯤ, 84, ꯅꯤꯄꯥꯜꯗ ꯃꯔꯤ, 84꯫ 84, 84, 84꯫ 84, 84, 84꯫ ꯅꯤꯄꯥꯜꯗ ꯃꯉꯥ, 85, ꯅꯤꯄꯥꯜꯗ ꯃꯉꯥ, 85꯫ ꯅꯤꯄꯥꯜꯗ ꯃꯉꯥ, 85, ꯅꯤꯄꯥꯜꯗ ꯃꯉꯥ, 85꯫ ꯏꯪꯂꯤꯁꯇꯅ 85, 85, 85꯫ 85, 85, 85꯫ ꯅꯤꯄꯥꯜꯗ ꯇꯔꯨꯛ, 86, ꯅꯤꯄꯥꯜꯗ ꯇꯔꯨꯛ, 86꯫ ꯅꯤꯄꯥꯜꯗ ꯇꯔꯨꯛ, 86, ꯅꯤꯄꯥꯜꯗ ꯇꯔꯨꯛ, 86꯫ 86, 86, 86꯫ 86, 86, 86꯫ ꯅꯤꯄꯥꯜꯗ ꯇꯔꯦꯠ, 87, ꯅꯤꯄꯥꯜꯗ ꯇꯔꯦꯠ, 87꯫ ꯅꯤꯄꯥꯜꯗ ꯇꯔꯦꯠ, 87, ꯅꯤꯄꯥꯜꯗ ꯇꯔꯦꯠ, 87꯫ 87, 87, 87꯫ 87, 87, 87꯫ ꯅꯤꯄꯥꯟꯗ ꯅꯤꯄꯥꯟ, 88꯫ ꯅꯤꯄꯥꯜꯗ ꯅꯤꯄꯥꯟ, 88꯫ ꯅꯤꯄꯥꯟꯗ ꯅꯤꯄꯥꯟ, 88꯫ ꯅꯤꯄꯥꯟꯗ ꯅꯤꯄꯥꯜ, 88꯫ 8, 8, 88, 88꯫ 8, 8, 88, 88꯫ ꯅꯤꯄꯥꯟꯗ ꯃꯥꯄꯜ, 89꯫ ꯅꯤꯄꯥꯟꯗ ꯃꯥꯄꯜ, 89꯫ ꯅꯤꯄꯥꯟꯗ ꯃꯥꯄꯜ, 89꯫ ꯅꯤꯄꯥꯟꯗ ꯃꯥꯄꯜ, 89꯫ ꯏꯪꯂꯤꯁꯇꯅ 8, 9, 89, 89꯫ 8, 9, 89, 89꯫ ꯃꯁꯤ ꯐꯥꯎꯕꯗ 80ꯗꯒꯤꯅ 89 ꯐꯥꯎꯕ, ꯍꯥꯏꯕꯗꯤ ꯃꯤꯇꯩꯂꯣꯟꯗ, ꯃꯅꯤꯄꯨꯔ ꯂꯣꯟꯗ 80ꯗꯒꯤꯅ 89 ꯐꯥꯎꯕ ꯑꯁꯤꯅ ꯑꯅꯤꯁꯨꯕ ꯃꯇꯥꯡꯅꯤ꯫ ꯂꯦꯁꯟ ꯅꯝꯕꯔ 17.9ꯅꯤ꯫ ꯁꯤꯗ ꯂꯩꯖꯔꯤꯕꯁꯦ, ꯉꯁꯤ ꯅꯩꯅꯖꯔꯤꯕ ꯑꯁꯤꯅ ꯂꯦꯁꯟ ꯅꯝꯕꯔ 2 ꯑꯁꯤꯅꯤ꯫ ꯑꯗꯨꯗꯤ ꯁꯤꯗ ꯑꯁꯝꯕꯁꯦ ꯑꯃꯨꯛꯇꯪ ꯍꯥꯏꯖꯔꯛꯀꯦ꯫ ꯁꯝꯒꯤ ꯃꯊꯛꯇ ꯗꯣꯠ ꯑꯃ ꯍꯥꯞꯄꯒ SSꯀ ꯃꯥꯟꯅꯍꯜꯂꯦ꯫ ꯏꯅꯛꯇ ꯗꯣꯠ ꯑꯃ ꯍꯥꯞꯄꯒ EEꯒ ꯃꯥꯟꯅꯍꯜꯂꯦ꯫ 1ꯒ 2ꯒ ꯁꯤꯗꯩꯗ ꯁꯝꯒꯤ ꯃꯊꯛꯇ ꯗꯣꯠ ꯑꯃ ꯍꯥꯞꯄꯕ, ꯏꯅꯛꯀꯤꯗ ꯂꯨꯝ ꯑꯃ ꯍꯥꯞꯄ, ꯉꯁꯥꯏ ꯃꯃꯥꯡꯗꯁꯨ ꯍꯥꯏꯖꯈꯤꯕꯗꯣ꯫ Uꯒꯤ ꯃꯊꯛꯇ ꯐꯩꯅ ꯗ꯭ꯌꯥꯁ ꯑꯃ ꯆꯤꯡꯉꯒ ꯁꯤꯅ rising tone, long tone of Uꯅꯤ꯫ ꯗꯣꯠ, ꯏꯅꯞꯇ ꯗꯣꯠ ꯑꯃ ꯍꯥꯞꯄꯒꯅ rising or long tone of ꯏꯅꯞꯅꯤ, ꯆꯩꯇꯞꯅꯤ꯫ ꯃꯊꯪ Aꯒꯤ ꯃꯊꯛꯇ ꯗ꯭ꯌꯥꯁ ꯑꯃ ꯍꯥꯞꯄꯅ AM ꯃꯥꯟꯅꯍꯜꯂꯦ, rising or long tone of A꯫ 7ꯗ ꯉꯁꯥꯏ ꯍꯥꯏꯖꯔꯤꯕ ꯑꯗꯨꯃꯥꯏꯅ ꯍꯧꯖꯤꯛꯀꯤ ꯃꯤꯇꯩꯂꯣꯟꯗ, ꯃꯅꯤꯄꯨꯔꯤ ꯂꯣꯟꯗ ꯇꯔꯦꯠꯁꯦ 7ꯒ ꯃꯥꯟꯅꯔꯦ ꯏꯪꯂꯤꯁꯇ꯫ Is, use, else꯫ ꯇꯔꯦꯠ ꯀꯟꯚꯦꯟꯁꯅꯦꯜꯂꯤ ꯑꯣꯏꯅ ꯁꯤꯖꯤꯟꯅꯔꯛꯄ ꯃꯇꯝꯗ ꯁꯣꯝꯗ ꯀꯣꯠꯂꯤꯕꯁꯦ ꯁꯣꯝꯗ ꯑꯣꯏꯅ ꯀꯣꯠꯂꯒ ꯁꯤꯖꯤꯟꯅꯩ꯫ ꯃꯁꯤꯒꯤ ꯃꯇꯥꯡ ꯐꯥꯎꯕꯁꯤꯗꯩꯗ ꯉꯁꯤ ꯅꯩꯅꯖꯒꯗꯕ ꯑꯁꯦ ꯂꯦꯁꯟ ꯅꯝꯕꯔ 17.8ꯇꯒꯤꯅ 17.9 ꯐꯥꯎꯕ ꯃꯇꯥꯡ ꯑꯁꯤꯗ ꯂꯣꯏꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ꯫ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯑꯋꯥꯠ ꯑꯄꯥ ꯌꯥꯎꯔꯒꯁꯨ ꯇꯥꯕꯤꯔꯤꯕ ꯑꯈꯪ ꯑꯍꯩ ꯄꯨꯝꯅꯃꯛꯅ ꯑꯋꯥꯠ ꯑꯄꯥ ꯀꯌꯥꯁꯤꯡ ꯑꯗꯣ ꯐꯣꯡꯗꯣꯛꯄꯤꯔꯛꯎ꯫ ꯑꯩ ꯍꯔꯥꯎꯅ ꯂꯧꯁꯤꯟꯖꯒꯅꯤ꯫ ꯉꯁꯤꯒꯤꯗꯤ ꯃꯇꯥꯡ ꯑꯁꯤꯗ ꯃꯌꯥꯝ ꯄꯨꯝꯅꯃꯛꯇꯒꯤ ꯂꯣꯏꯁꯤꯟꯖꯔꯤ꯫